ꯑꯩꯈꯣꯏ ꯅꯨꯄꯥꯅ ꯚꯤꯗꯤꯑꯣ ꯇꯧꯕꯁꯤꯗꯤ ꯌꯥꯝ ꯏꯟꯇꯔꯦꯁ ꯌꯥꯎꯅ ꯚꯤꯗꯤꯑꯣꯗꯤ ꯌꯦꯡꯕꯤꯗꯦ ꯏꯅꯥꯎ ꯃꯌꯥꯝꯁꯨ ꯅꯨꯄꯤ ꯑꯉꯥꯡꯒ ꯑꯣꯏꯔꯕꯗꯤ ꯐꯖꯒꯦ ꯐꯖꯧ ꯑꯃ ꯚꯤꯗꯤꯑꯣ ꯊꯥꯒꯠꯂꯗꯤ ꯐꯖꯅ ꯌꯦꯡꯈꯠꯂꯗꯅ ꯚꯤꯌꯨꯒꯁꯤ ꯐꯖꯩ ꯑꯩꯈꯣꯏꯅ ꯊꯥꯒꯠꯄꯁꯤꯗꯤ ꯀꯔꯤ ꯁꯣꯏꯔꯃꯣ ꯁꯣꯏꯗꯕ ꯈꯪꯗꯦ ꯑꯗꯨꯕꯨꯗꯤ ꯌꯦꯡꯅꯤꯡꯉꯒꯅꯤ ꯌꯦꯡꯉꯤ ꯀꯃꯦꯟꯗꯅꯕꯨ ꯐꯖꯕ ꯑꯃꯨꯛ ꯂꯥꯛꯏ ꯐꯖꯗꯕ ꯑꯃꯨꯛ ꯂꯥꯛꯏ ꯑꯗꯣ ꯉꯁꯤꯗꯤ ꯔꯦꯜꯋꯦ ꯏꯁꯇꯦꯁꯟꯁꯦ ꯎꯍꯟꯒꯦꯅ ꯑꯗꯨꯝ ꯀꯣꯏꯔꯛꯑꯦ ꯇꯟꯖꯥ ꯊꯥ ꯌꯧꯔꯗꯤ ꯀꯣꯏꯕ ꯐꯪꯒꯅꯤꯅ ꯑꯗꯨꯗꯗꯤ ꯅꯣꯡꯖꯨ ꯊꯥꯁꯨ ꯑꯣꯏꯔꯛꯈꯤꯕꯁꯨ ꯌꯥꯏ ꯑꯩꯅ ꯑꯗꯨꯝ ꯀꯣꯏꯊꯣꯔꯛꯏꯅꯤ ꯉꯁꯤ ꯀꯔꯤ ꯃꯐꯝꯁꯤ ꯃꯪꯇꯤ ꯀꯩꯅꯣ ꯃꯐꯝ ꯑꯅꯤꯒ ꯖꯥꯠ ꯖꯥꯠ ꯂꯩꯔꯤ ꯁꯤ ꯀꯩꯅꯣ ꯁꯤ ꯃꯐꯝ ꯑꯅꯤ ꯃꯤꯅ ꯂꯥꯛꯇꯕ
magana kono di apa na presidente ko lang maya kita koy pala apa da kita makong kambiro ni atana ni ko nape kamay ta ulmo khande ko inaw na pakada ni napta na me ato ka ko kre napal la reti danger ni yung at na na kay ko pai ra cái pai đâu đó ra đi đâu đi mắm đi mà không có luar kemarin
ꯇꯥꯔꯦ ꯑꯣꯏꯕ ꯀꯥꯏ ꯍꯥꯏꯕꯧꯔꯦ ꯅꯈꯣꯏ ꯆꯨꯝꯕ꯭ꯔꯦꯟꯒ ꯊꯥꯎꯔꯦꯟꯒꯦ ꯆꯨꯝꯕ꯭ꯔꯦꯟꯒꯦ ꯃꯥꯅ ꯄꯥꯛꯑꯝꯗꯦ ꯂꯝꯕꯤꯗꯤ ꯐꯤꯖꯤꯟ ꯐꯤꯖꯤꯟ ꯐꯝꯃꯦ ꯑꯩ ꯂꯧꯕꯨꯛ ꯃꯌꯥꯗꯤ ꯌꯨꯝ ꯑꯃ ꯁꯥ ꯂꯩꯔꯝꯃꯦ ꯅꯚꯥꯏ ꯆꯅꯤ ꯂꯥꯛꯄꯗꯗꯤ ꯅꯨꯃꯤꯠꯇ ꯍꯥꯟꯅ ꯃꯝꯕꯅ ꯍꯥꯟꯅ ꯀꯔꯤꯅꯣ ꯇꯥꯗꯦ ꯀꯥꯔꯛꯑꯦ ꯏꯅꯥꯎ ꯅꯨꯡꯁꯤꯕ ꯑꯃꯅ ꯑꯩꯒꯤ ꯂꯥꯏꯛ ꯑꯃ ꯄꯤꯔꯛꯏꯅꯤ ꯊꯦꯡꯀ꯭ꯌꯨ ꯑꯩꯈꯣꯏꯒꯤ ꯏꯆꯤꯟ ꯏꯅꯥꯎ ꯃꯌꯥꯝ ꯂꯩꯕꯤꯔꯤꯕ ꯄꯨꯝꯅꯃꯛꯄꯨ ꯎꯕ ꯉꯝꯂꯕꯅꯤꯅ ꯑꯩꯈꯣꯏꯒꯤ ꯁꯦꯕꯥꯒꯤ ꯎꯗꯕ ꯀꯥꯡꯕꯨ ꯀꯌꯥ ꯑꯃ ꯂꯩꯔꯝꯃꯁꯨ ꯊꯦꯡꯀ꯭ꯌꯨ ꯁꯤꯅꯤ ꯑꯩꯈꯣꯏ ꯑꯉꯥꯡꯅꯤ ꯂꯥꯎ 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 ꯃꯊꯧ ꯁꯨꯕ ꯀꯥꯡꯕꯨꯒꯗꯤ ꯚꯤꯗꯤꯑꯣ ꯒꯦꯝ ꯁꯥꯟꯅꯕ ꯂꯩ ꯍꯣꯏ ꯇꯨꯝ ꯃꯆꯥ ꯂꯩꯒꯤ ꯗꯣꯗꯔ ꯂꯩꯔꯦ ꯍꯣꯏ ꯑꯩ ꯊꯧꯔ ꯆꯠꯂꯦ ꯇꯨꯝ ꯃꯆꯥ ꯂꯩ ꯀꯩꯅꯣꯅ ꯕ꯭ꯂꯣꯛ ꯊꯥꯏ ꯀꯥꯏ ꯂꯩꯆꯤꯟ ꯀꯥꯏ ꯅꯠꯇꯦ ꯃꯩꯈꯨ ꯑꯣꯏꯔꯤꯅꯤ ꯌꯧꯔꯛꯈ꯭ꯔꯦ ꯏꯅꯥꯎ ꯃꯌꯥꯝ ꯀꯤꯂꯣꯃꯤꯇꯔ ꯑꯃ ꯑꯁꯦꯡꯕꯗꯤ ꯂꯥꯞꯄꯤ ꯑꯃꯔꯣꯝ ꯂꯥꯞꯄꯤ ꯑꯩꯈꯣꯏ ꯂꯥꯛꯏ ꯑꯩꯈꯣꯏ ꯌꯨꯝꯗꯁꯨ ꯇꯥꯋꯔ ꯑꯃ ꯎꯕꯗꯣ ꯑꯗꯨꯏ ꯃꯅꯥꯛꯇ ꯂꯥꯞꯃꯟꯈ꯭ꯔꯦ ꯇꯧꯔꯛꯑꯦ ꯃꯣꯏꯗ ꯊꯕꯛ ꯇꯧꯗꯅ ꯂꯩꯕ ꯏꯆꯤꯜ ꯏꯅꯥꯎ ꯃꯌꯥꯝ ꯑꯃ ꯂꯩꯃꯤꯟꯅꯩ ꯑꯗꯨ ꯋꯥꯗ꯭ꯔꯣ ꯍꯣꯏ ꯀꯌꯥ ꯋꯥꯏꯒꯦ ꯑꯩꯈꯣꯏ ꯑꯉꯥꯡ ꯌꯦꯡꯉꯨ ꯀꯌꯥ ꯋꯥꯏ ꯆꯠꯂꯨ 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 ꯆꯠꯂꯨ
ꯆꯠꯄꯅꯤ ꯌꯨꯝꯒꯤ ꯇ꯭ꯔꯦꯟꯒꯤ ꯀꯩꯅꯣ ꯃꯅꯥꯛꯇ ꯂꯩ ꯊꯑꯣꯏꯅ ꯂꯥꯛꯏꯅꯤ ꯃꯌꯥꯝꯕꯨ ꯚꯤꯗꯤꯑꯣ ꯌꯦꯡꯍꯟꯒꯅꯤ ꯍꯥꯏꯅ ꯑꯗꯨꯕꯨ ꯂꯥꯏꯛ ꯇꯧꯔꯛꯇꯦ ꯀꯃꯦꯟꯁ ꯇꯧꯔꯛꯇꯦ ꯁꯞꯄꯣꯔꯠ ꯇꯧꯕꯤꯔꯛꯇ꯭ꯔꯦ ꯃꯅꯤꯄꯨꯔ ꯆꯠꯇꯣꯔꯤꯕ꯭ꯔꯥ ꯍꯞꯇꯥ ꯆꯠꯇꯣꯔꯤꯕ꯭ꯔꯥ ꯅꯨꯡꯕꯥ ꯆꯠꯇꯣꯔꯤꯕ꯭ꯔꯥ ꯁꯤꯗ ꯂꯣꯏ ꯂꯩꯔꯅꯤ ꯇ꯭ꯔꯦꯟꯒꯤ ꯑꯗꯨꯗꯒꯤ ꯔꯤꯖꯜꯗꯩ ꯂꯥꯛꯑꯒꯅ ꯄꯣꯠꯊꯥꯔ ꯑꯣꯏꯔꯝꯒꯅꯤ ꯁꯤꯅ ꯃꯅꯨꯡꯗ ꯄꯣꯠꯊꯥꯔ ꯂꯩꯔꯦ ꯒꯥꯔꯤ ꯄꯥꯟꯕ ꯍꯥꯏꯗꯤ ꯒꯥꯔꯤ ꯍꯥꯞꯄꯦ ꯍꯥꯏꯁꯦ ꯑꯩꯈꯣꯏ ꯇ꯭ꯔꯦꯟ ꯂꯥꯛꯄꯒꯤꯔꯣ ꯑꯩꯈꯣꯏ ꯁꯤꯗꯔꯣꯝꯗ ꯂꯥꯛꯑꯒ ꯁꯤꯒꯤ ꯁꯤꯗꯔꯣꯝꯗ ꯂꯥꯛꯀꯗꯕꯅꯦꯕ ꯁꯤꯗꯔꯣꯝꯗ ꯂꯥꯛꯀꯗꯕꯅꯤ ꯉꯥꯡꯉꯣꯏꯍꯦ ꯉꯥꯡꯉꯣꯏ ꯍꯣꯏ ꯑꯉꯥꯡꯁꯤꯡꯅ ꯂꯥꯛꯏ ꯃꯌꯥꯝ ꯇꯥꯃꯤꯟꯅꯔꯨꯈꯤꯒꯦ ꯇꯤꯅꯥꯁꯤ ꯇꯤꯅꯥꯗꯣ ꯃꯥꯜꯂꯦ ꯍꯣꯏ ꯏꯁꯇꯦꯁꯟ ꯃꯒꯣꯏ ꯑꯣꯏꯅ ꯐꯝ ꯂꯩꯔꯝꯃꯦ ꯇ꯭ꯔꯦꯟ ꯉꯥꯏꯔꯤ ꯃꯣꯏ ꯕ꯭ꯂꯣꯛꯇ ꯂꯩꯕ ꯃꯤꯒꯤ ꯃꯣꯏ ꯃꯥꯜꯂꯤ ꯈꯪꯕ꯭ꯔꯕ ꯚꯥꯏ ꯁꯤ ꯁꯝꯕꯜ ꯂꯩ ꯃꯅꯥꯅꯤ ꯁꯝꯕꯜ ꯂꯩ ꯃꯅꯥꯅꯤ ꯀꯥꯡꯒꯤ ꯀꯥꯟꯅꯩꯑꯕ ꯀꯩꯅꯣ ꯇꯧꯔꯣ ꯑꯥꯗ ꯐꯝꯃꯁꯤ ꯂꯥꯛꯑꯣ ꯁꯤꯗ ꯐꯝꯁꯤꯔ ꯂꯥꯛꯑꯣ ꯁꯤꯗ ꯌꯣꯡꯆꯥꯛ ꯄꯥꯜꯂꯝꯕꯅꯦ ꯃꯌꯥꯝ ꯑꯃ ꯑꯩꯈꯣꯏꯅ ꯍꯥꯟꯅ ꯍꯦꯛ ꯇꯧꯕꯗꯗꯤ ꯃꯌꯥꯝ
ꯑꯃꯒꯨꯝꯕ ꯄꯥꯜꯂꯦ ꯃꯤ ꯂꯣꯏ ꯍꯦꯛꯈ꯭ꯔꯦ ꯑꯉꯥꯡ ꯇꯥꯛꯊꯣꯛꯑꯝꯒꯦ ꯀꯔꯤ ꯇꯥꯛꯊꯣꯛꯑꯝꯒꯦ ꯈꯪꯅꯤꯡꯗꯦ ꯐꯖꯩ ꯐꯖꯩ ꯏꯁꯩ ꯌꯥꯎꯗꯣꯏ ꯏꯁꯩ ꯀꯅꯥ ꯁꯛꯀꯅꯤ ꯑꯩ ꯗꯥꯟꯁ ꯇꯧꯕꯗ ꯂꯣꯏꯅ ꯀꯦꯃꯦꯔꯥ ꯕꯦꯛ ꯂꯩ ꯃꯅꯥꯅꯤ ꯐꯝꯕꯅꯦ ꯑꯁ꯭ꯋꯥꯏ ꯐꯝ ꯁꯥꯏ ꯆꯥꯅꯤꯡꯉꯦ ꯊꯛꯅꯤꯡꯉꯦ ꯇꯧꯔꯒꯦ ꯂꯥꯛꯏꯌꯦ